ꯂꯩꯔꯤ, ꯉꯁꯤꯗꯤ ꯁꯟꯗꯦꯅꯤꯅ ꯏꯕꯨꯡꯉꯣꯗ ꯀꯣꯏꯕ ꯆꯠꯂꯨꯁꯤ ꯍꯥꯏꯌꯨꯗꯅ꯫ ꯍꯥꯏꯕ ꯀꯤꯖꯩꯌꯦ, ꯏꯅꯝꯃ꯫ ꯑꯣꯐꯤꯁꯀꯤ ꯆꯦ ꯆꯥꯡ ꯃꯌꯥꯝ ꯑꯃ ꯄꯨꯊꯣꯛꯑꯒꯅꯦ, ꯁꯨꯍꯧꯕꯅꯦ꯫ ꯀꯔꯤꯒꯤ ꯀꯤꯗꯣꯏꯅꯣ? ꯍꯥꯏꯗ ꯍꯥꯏꯖꯜꯂꯣ, ꯃꯥꯏꯅ ꯌꯥꯖꯔꯛꯀꯅꯤꯌꯦ꯫ ꯅꯪꯕꯨ ꯂꯩꯀꯣꯜ ꯐꯖ ꯐꯖꯕ ꯂꯩꯔꯤꯁꯤꯡꯗꯣ ꯑꯝꯇ ꯀꯣꯏꯅꯤꯡꯗ꯭ꯔꯣ? ꯀꯣꯏꯅꯤꯡꯉꯦ ꯏꯅꯝꯃ꯫ ꯑꯗꯨ ꯑꯣꯏꯔꯁꯨ ꯑꯩ ꯇꯥꯃꯣꯗ ꯍꯥꯏꯕꯗꯤ ꯀꯤꯌꯦ꯫ ꯍꯦ, ꯀꯤꯔꯨꯅꯨ꯫ ꯃꯥꯗꯤꯅꯦ, ꯄꯤꯛꯏꯉꯩꯗꯒꯤꯅꯦ, ꯂꯥꯏꯔꯤꯛ ꯂꯥꯏꯁꯨꯗ ꯀꯟꯅ ꯍꯣꯠꯅꯔꯛꯄꯅꯤꯅ ꯃꯃꯥꯟꯅꯕ ꯀꯌꯥ ꯇꯤꯟꯅꯔꯛꯇꯕꯅꯤ꯫ ꯅꯨꯄꯤ ꯑꯉꯥꯡꯁꯨꯅꯦ, ꯀꯌꯥ ꯂꯣꯏꯅꯔꯛꯇꯕꯅꯤ꯫ ꯅꯪꯅ ꯈꯔ ꯍꯥꯏꯖꯤꯜꯂꯣ꯫ ꯅꯠꯇ꯭ꯔꯗꯤ ꯃꯥꯗꯤ ꯅꯉꯣꯟꯗꯅꯦ, ꯀꯔꯤ ꯍꯥꯏꯅ ꯀꯧꯗꯣꯏꯅꯣ ꯈꯪꯉꯝꯃꯔꯣꯏ꯫ ꯉꯥꯎꯗꯅ ꯂꯩꯔꯝꯃꯅꯤ꯫ ꯌꯦꯡꯉꯣꯏ, ꯅꯪꯒꯤ ꯃꯤꯠꯆꯤꯗꯣ ꯇꯛ ꯇꯛ ꯈꯠꯆꯜꯂꯨ꯫ ꯑꯗꯨꯒꯅꯦ, ꯌꯥꯝ ꯍꯦꯟꯅꯗꯤ ꯈꯠꯆꯜꯂꯨꯅꯨꯀꯣ꯫ ꯌꯥꯝꯅꯗꯤ ꯍꯦꯟꯖꯤꯜꯂꯨꯅꯨꯗ꯫ ꯅꯣꯛꯐꯦꯠ ꯇꯧꯕꯤꯗꯣ ꯈꯪꯉꯤꯗꯅ꯫ ꯑꯗꯣ ꯏꯅꯝꯃ, ꯑꯗꯨꯗꯤ ꯏꯀꯥꯏꯗ꯫ ꯀꯩꯗꯧꯕꯩ ꯏꯀꯥꯏꯗꯣꯏꯅꯣ? ꯂꯝꯕꯤ ꯆꯠꯄ ꯃꯤꯗ ꯍꯧꯔꯨꯕꯁꯨ ꯅꯠꯇꯅ꯫ ꯃꯥꯁꯦ ꯍꯧꯖꯤꯛꯇꯤꯅꯦ, ꯅꯪꯒꯤ ꯅꯈꯨꯠ ꯆꯜꯂꯕꯅꯦ꯫ ꯅꯪꯒꯤ ꯑꯣꯏꯔꯕꯅꯦ꯫ ꯑꯩꯈꯣꯏ ꯏꯕꯨꯡꯉꯣꯁꯦ ꯅꯪꯒꯤ ꯈꯨꯗꯣꯝꯕꯤꯗ ꯍꯥꯞꯄꯒ ꯎꯪꯊꯣꯛꯀꯦꯁꯨ ꯎꯪꯊꯣꯛꯑꯣ꯫ ꯑꯩꯈꯣꯏ ꯃꯌꯥꯝꯅꯅꯦ, ꯅꯪꯒꯤ ꯃꯤꯆꯪꯗ ꯂꯦꯞꯄꯤꯌꯦ꯫ ꯃꯌꯥꯝ ꯆꯥ ꯊꯛꯁꯦ꯫ ꯅꯪꯁꯨꯅꯦ, ꯁꯤꯗ ꯉꯥꯛꯇꯪ ꯐꯝꯃꯨ ꯂꯥꯎ꯫ ꯂꯥꯎ, ꯐꯝꯃꯨ ꯂꯥꯎ ꯁꯤꯗ꯫ ꯐꯝꯃꯣ, ꯐꯝꯃꯣ꯫ ꯉꯥꯟꯊꯣꯏ, ꯅꯪꯁꯨꯅꯦ, ꯉꯥꯏꯍꯥꯛꯇꯗꯤ ꯄꯣꯊꯥꯎ꯫ ꯅꯣꯡꯉꯥꯟꯕꯗꯒꯤ ꯅꯨꯃꯤꯠ ꯇꯥ ꯐꯥꯎ ꯁꯨꯡꯄꯣ ꯄꯣꯊꯥꯗꯦꯕ꯫ ꯋꯥꯕꯨ ꯋꯥꯗ꯭ꯔꯥ ꯈꯪꯗꯦꯅꯦ꯫ ꯑꯩꯈꯣꯏꯗꯤꯅꯦ, ꯆꯥꯛ ꯉꯥꯛꯇꯪ ꯆꯥꯕ ꯐꯥꯎꯕꯅꯦ, ꯋꯥꯃꯟꯗꯅꯅꯦ, ꯁꯥꯗꯧ ꯊꯣꯡꯉꯦ꯫ ꯁꯦ, ꯉꯥꯟꯊꯣꯏ, ꯍꯥꯏꯁꯨ ꯍꯥꯏꯕꯅꯦ, ꯅꯪꯁꯨꯅꯦ, ꯈꯔ ꯄꯣꯊꯥꯕ ꯇꯝꯃꯣ꯫ ꯋꯥꯃꯜꯂꯁꯨꯅꯦ, ꯐꯠꯇꯕꯅꯤꯀꯣ꯫ ꯏꯅꯝꯃ, ꯑꯩ ꯀꯩꯅꯣꯝꯇ ꯍꯪꯒꯦꯅꯦ꯫ ꯀꯩꯗꯧꯔꯒꯦ? ꯍꯪꯉꯨ ꯀꯩꯅꯣ꯫ ꯍꯪꯉꯣ, ꯍꯪꯉꯣ꯫ ꯏꯆꯦ ꯉꯥꯟꯊꯣꯏꯁꯦ ꯀꯅꯥꯅꯣ? ꯑꯩꯈꯣꯏꯒ ꯀꯔꯤ ꯃꯔꯤ ꯊꯣꯛꯅꯩꯅꯣ? ꯑꯩꯗꯤ ꯌꯨꯝꯁꯤꯒꯤ ꯍꯦꯜꯄꯔꯅꯤꯗ꯫ ꯑꯊꯥꯞꯄ ꯈꯨꯡꯒꯪꯗꯒꯤꯅꯤ꯫ ꯑꯩꯒꯤ ꯏꯃꯥ ꯏꯄꯥ ꯀꯅꯥꯁꯨ ꯂꯩꯇꯦ꯫ ꯏꯕꯨꯡ ꯑꯃꯒ ꯑꯩꯈꯣꯏꯅꯤꯈꯛ ꯂꯩ꯫ ꯑꯣ꯫ ꯌꯨꯝꯁꯤꯒꯤ ꯊꯕꯛ ꯏꯪꯈꯥꯡ ꯃꯇꯦꯡ ꯄꯥꯡꯗꯨꯅ ꯄꯨꯟꯁꯤꯁꯦ, ꯏꯃꯨꯡꯁꯤꯕꯨ ꯏꯪꯅ ꯇꯞꯅ ꯄꯥꯟꯅꯕ ꯅꯨꯡꯉꯥꯏꯕ ꯌꯨꯝꯕꯥꯟ ꯑꯃ ꯑꯣꯏꯅꯕ ꯍꯣꯠꯅꯖꯕꯅ ꯑꯩꯒꯤ ꯅꯨꯡꯉꯥꯏꯖꯕꯅꯤ꯫ ꯑꯣ, ꯏꯆꯦ, ꯑꯩ ꯈꯪꯗꯕꯒꯤ ꯍꯪꯕꯅꯤ, ꯁꯥꯎꯅꯨꯀꯣ꯫ ꯁꯥꯎꯗꯦꯗ, ꯀꯩꯗꯧꯕꯩ ꯁꯥꯎꯗꯣꯏꯅꯣ? ꯑꯩ ꯋꯥꯁꯤꯡ ꯃꯦꯆꯤꯟꯗ ꯐꯤ ꯍꯥꯞꯆꯜꯂꯝꯕꯅꯦ꯫ ꯏꯅꯝꯃ,